ꯊꯦꯡꯈ꯭ꯔꯕꯅꯤ ꯑꯗꯨꯅ ꯑꯩꯒꯤꯗꯃꯨꯛ ꯌꯦꯡꯗ ꯌꯥꯗꯕ ꯑꯩꯒꯤꯗꯤꯅꯦ ꯀꯅꯥꯝꯇ ꯌꯦꯡꯍꯟꯕꯁꯨ ꯌꯥꯔꯣꯏ ꯇꯥꯕꯁꯨ ꯌꯥꯔꯣꯏ ꯂꯥꯛꯑꯣ ꯀꯩꯒꯤꯅꯣ ꯅꯪ ꯌꯨꯝꯁꯤ ꯌꯣꯟꯒꯗ꯭ꯔꯥ ꯀꯩꯗꯧꯒꯤꯒꯦ ꯑꯣꯀꯣꯟ ꯑꯣꯟꯊꯣꯛꯀꯦ ꯁꯛ ꯐꯖꯕ ꯍꯥꯏꯕꯁꯤ ꯏꯁꯥꯁꯨ ꯋꯥꯕ ꯃꯤꯁꯨ ꯋꯥꯍꯟꯕ ꯑꯣꯏꯔꯝꯂꯦ ꯉꯥꯛꯇꯅꯦ ꯃꯉꯣꯟꯗꯗꯤ ꯂꯥꯟꯅ ꯂꯧꯒꯅꯨꯀꯣ ꯅꯪꯁꯤ ꯌꯥꯝ ꯀꯤꯔꯦꯅꯦ ꯏꯕꯦꯝꯃ ꯍꯧꯖꯤꯛꯀꯤ ꯃꯤꯅꯤꯁꯇꯔ ꯑꯃꯒꯤ ꯃꯆꯥꯅꯨꯄꯥ ꯑꯃꯒ ꯅꯪꯅ ꯀꯣꯏꯅꯍꯜꯂꯦ ꯍꯥꯏꯅꯦ ꯑꯗꯨꯗꯤ ꯑꯩꯅ ꯁꯦꯝꯕ ꯅꯠꯇꯤꯌꯦ ꯃꯤ ꯃꯤꯅꯤꯁꯇꯔꯒꯤ ꯃꯆꯥꯅꯨꯄꯥꯗꯨꯅ ꯅꯨꯡꯁꯤ ꯄꯥꯝꯃꯦ ꯍꯥꯏꯖꯔꯛꯄꯅꯦ ꯍꯣꯏ ꯂꯟꯆꯦꯟꯕꯤꯅꯕꯨꯗꯤ ꯌꯥꯗꯦꯀꯣ ꯑꯩꯅ ꯌꯥꯅꯕ ꯁꯤꯟꯕꯤꯕ ꯈꯛꯅꯤ ꯀꯩꯅꯣ ꯏꯕꯦꯝꯃ ꯅꯪ ꯅꯨꯄꯥ ꯁꯦꯝꯕꯒꯤ ꯑꯔꯥꯡꯕ ꯑꯃꯅ ꯀꯩꯅꯣꯝ ꯐꯝꯃꯣꯕ ꯑꯣꯜ ꯃꯅꯤꯄꯨꯔ ꯅꯨꯄꯥ ꯁꯦꯝꯕꯒꯤ ꯑꯦꯁꯣꯁꯤꯌꯦꯁꯟ ꯑꯃ ꯍꯥꯡꯉꯣ ꯑꯗꯨꯒ ꯅꯪꯅ ꯆꯤꯌꯔꯃꯦꯟ ꯑꯣꯏꯔꯣ ꯁꯦꯜ ꯌꯥꯝ ꯐꯪꯅꯤ ꯅꯨꯄꯥ ꯁꯦꯝꯕꯤꯁꯤꯗꯤ ꯗꯤ ꯑꯩ ꯅꯥꯛꯇ ꯂꯥꯛꯑꯣ ꯑꯩ ꯅꯥꯛꯇ ꯍꯧꯖꯤꯛ ꯑꯩꯅ ꯅꯣꯡꯃꯩꯁꯨ ꯄꯥꯏꯗꯦ ꯊꯥꯡ ꯈꯛꯇ ꯄꯥꯏꯕꯅꯤ ꯑꯗꯣ ꯍꯧꯖꯤꯛꯗꯤ ꯑꯩꯕꯨꯗꯤ ꯁꯥꯎꯗꯦ ꯄꯤꯁꯕꯨꯗꯤ ꯄꯥꯝꯃꯦ ꯍꯥꯏꯔꯝꯕ ꯅꯪꯅ ꯀꯔꯤꯒꯤ ꯀꯨꯕ ꯅꯨꯡꯗ ꯍꯤꯞꯂꯤꯕ ꯅꯨꯡꯉꯥꯏꯇꯦꯗ ꯍꯧꯒꯠꯄꯤꯌꯣꯅꯦ ꯃꯤꯅꯥꯏ ꯃꯆꯥ ꯂꯩꯁꯥꯕꯤ ꯃꯌꯥꯝ ꯃꯧ ꯁꯥꯕꯗꯣ ꯌꯥꯝ ꯃꯥꯜꯂꯤ ꯃꯊꯪꯗꯤ ꯂꯨꯈ꯭ꯔꯥꯕ ꯑꯃꯨꯛ ꯁꯥꯕꯤꯔꯛꯎ ꯑꯃꯁꯨ ꯀꯣꯏꯍꯧꯗ ꯑꯃꯁꯨ ꯌꯥꯍꯧꯗ ꯐꯪꯗꯧ ꯃꯥꯟꯗ꯭ꯔꯦꯗ ꯑꯩ ꯁꯦꯠ ꯂꯥꯏꯐ ꯐꯥꯎꯔꯕ ꯀꯌꯥꯗ ꯉꯛꯈ꯭ꯔꯕ ꯀꯌꯥꯗ ꯉꯝꯂꯤꯕ ꯑꯉꯥꯡꯅꯣ ꯅꯆꯦꯒ ꯇꯤꯟꯅꯕꯅꯤ ꯏꯄ꯭ꯋꯥꯒꯨꯝ ꯈꯜꯂꯤ ꯏꯆꯦꯒ ꯋꯥꯟꯁ ꯑꯩꯅ ꯑꯩꯒꯤ ꯑꯣꯏꯒꯦ ꯈꯟꯈ꯭ꯔꯕ ꯏꯀꯨꯏ ꯀꯨꯏꯗꯅ ꯑꯗꯨꯝ ꯀꯥꯏꯅꯔꯦ 이마, 아이기 만uk시비 세 깝거너봐 하영 와이 나짜나 짜우바 사레 파라간다 이마부 농아이나 탐비두네 나짜기디 이마나 굿나먹다기 토이비네 ꯆꯠꯊꯣꯛꯑꯦ ꯁ꯭ꯋꯥꯏꯗ 부자기 ꯆꯥꯕ ꯃꯥꯟꯕ ꯅꯨꯄꯥꯗꯨ ꯅꯪ ꯍꯦꯛ ꯂꯩꯔꯣ ꯅꯪ ꯊꯨꯒꯥꯏꯕ꯭ꯔꯣ ꯇꯥꯔꯒ ꯁꯤꯗꯣꯏ ꯁꯔꯨꯛ ꯀꯩꯗꯧꯕꯩ ꯏꯀꯥꯏꯗꯣꯔꯤꯒꯦ ꯅꯨꯡꯁꯤꯕꯁꯦ ꯅꯨꯡꯁꯤꯕ ꯂꯩꯇꯕ ꯃꯐꯝꯗꯅꯦ ꯀꯔꯤꯒꯨꯝꯕ ꯑꯃꯠꯇ ꯂꯩꯔꯣꯏ ꯅꯨꯡꯁꯤꯕ ꯂꯩꯕ ꯃꯐꯝꯗꯅꯦ ꯂꯣꯏꯅꯃꯛ ꯂꯩꯒꯅꯤ ꯑꯗꯨꯅ ꯅꯨꯡꯁꯤꯕꯁꯦ ꯅꯨꯡꯁꯤꯕ ꯍꯥꯏꯕꯁꯤ ꯑꯣꯖꯥ ꯍꯦꯛꯇ ꯂꯝꯕꯤꯗ ꯆꯠꯂꯤꯕ ꯅꯨꯄꯥ ꯆꯥꯝꯃꯗ ꯍꯦꯛꯇ ꯅꯨꯡꯁꯤꯕ ꯐꯥꯎ ꯌꯥꯔꯣꯏ ꯅꯨꯡꯁꯤꯗ꯭ꯔꯣ ꯅꯣꯏ ꯅꯨꯄꯤꯗꯣ ꯅꯪ ꯑꯃ ꯁ꯭ꯇꯦꯇꯁ ꯎꯍꯟꯅꯕ ꯍꯣꯠꯅꯕꯗ ꯅꯨꯄꯥ ꯀꯌꯥꯅꯤ ꯃꯥꯅ ꯄ꯭ꯔꯥꯏꯚꯦꯁꯤ ꯊꯝꯃꯤꯕ꯭ꯔꯣ ꯑꯩ ꯁꯥꯎꯅꯒꯨꯝꯁꯤ ꯄꯥꯟꯒꯅꯤ ꯈꯜꯂꯤ ꯑꯗꯨ ꯄꯥꯟꯗꯕ ꯀꯦꯁꯤꯟꯅꯕꯁꯤꯗꯪꯒ ꯂꯩꯔꯝꯃꯗꯤꯀꯣ ꯀꯣꯏꯒꯦꯁꯨꯅꯦ ꯑꯍꯦꯟꯕ ꯑꯃ ꯀꯣꯏꯒꯣ ꯑꯗꯨꯗꯤ ꯅꯠꯇꯦ ꯃꯤꯁꯣꯗ ꯌꯣꯟꯕ ꯈꯨꯃꯨꯛ ꯃꯥꯟꯕ ꯑꯃ ꯀꯣꯏꯔꯝꯃꯤ ꯑꯩꯗꯤ ꯅꯣꯛꯅꯤꯡꯕꯅ ꯃꯁꯛꯇꯣ ꯅꯣꯛꯅꯅꯤ ꯄꯣꯁ ꯊꯥꯒꯠꯂꯛꯏꯕꯁꯤꯁꯨ ꯑꯩꯒ ꯊꯦꯡꯅꯗ꯭ꯔꯤꯉꯩ ꯃꯇꯝ ꯅꯪ ꯀꯔꯤ ꯑꯣꯏꯔꯝꯃꯤ ꯑꯩꯒ ꯎꯅꯗ꯭ꯔꯤꯉꯩ ꯃꯇꯝ ꯅꯪ ꯀꯃꯥꯏ ꯂꯩꯔꯝꯃꯤ ꯅꯨꯄꯤ ꯂꯛꯅꯕ ꯆꯨꯔꯨꯞ ꯕꯤꯔꯤ ꯊꯛꯄ
ꯍꯣꯇꯦꯜꯗ ꯄꯥꯟ ꯗꯨꯀꯥꯟꯗ ꯗꯤꯜ ꯂꯦꯟꯕ ꯚꯦꯟꯗꯔ ꯆꯪꯅ ꯌꯨ ꯊꯛꯄ ꯆꯨꯔꯨꯞ ꯊꯛꯄ ꯃꯩꯈꯨ ꯐꯨꯔꯨ ꯐꯨꯔꯨ ꯀꯥꯝꯕ ꯄꯥꯛ ꯅꯨꯡꯁꯤ ꯋꯥꯈꯜ ꯆꯪꯂꯣꯏ ꯈꯟꯗꯨꯅ ꯑꯁꯥꯝꯗ ꯂꯩꯖꯕꯅꯤ ꯑꯗꯨꯕꯨ ꯈꯪꯗꯦ ꯑꯩ ꯌꯥꯗ꯭ꯔꯦ ꯃꯊꯨꯝ ꯃꯔꯥꯡꯁꯦ ꯄꯪꯍꯧꯗ ꯍꯧꯋꯤꯀꯣ ꯌꯨꯝ ꯐꯖꯕ ꯐꯤꯔꯣꯟ ꯑꯅꯧ ꯑꯃꯠꯇ ꯂꯩꯇꯦ ꯑꯗꯨꯏꯅꯦ ꯐꯣꯇꯣ ꯀꯥꯞꯇ꯭ꯔꯤꯁꯦ ꯁꯛ ꯊꯤꯕꯩ ꯉꯥꯛ ꯅꯠꯇꯦ ꯑꯁ ꯁꯤꯗꯤ ꯌꯥꯝ ꯆꯨꯝꯃꯦ Kupalepi